ꯃꯣꯔꯅꯤꯡ ꯃꯌꯥꯝ꯫ ꯉꯁꯤꯁꯤꯅ ꯑꯃꯨꯛ ꯀꯔꯤ ꯀꯔꯤ ꯁꯤꯟꯊꯥ ꯂꯩꯒꯦ ꯌꯦꯡꯉꯁꯤ꯫ ꯉꯁꯤꯗꯤ ꯕꯟ ꯑꯣꯏꯒꯨꯝ ꯇꯧꯕꯅꯤ꯫ ꯒꯔꯃꯥ ꯒꯔꯝ ꯆꯥꯏ꯫ ꯑꯩꯅ ꯒꯝꯂꯥ ꯊꯥꯒꯦꯅ ꯈꯜꯂꯤꯀꯥꯟꯁꯤꯗ ꯑꯣ, ꯑꯁꯥꯡꯕꯁꯤꯡꯗꯤ ꯊꯤꯡꯖꯤꯟꯕ ꯁꯦꯝꯗꯣꯏꯕ꯫ ꯑꯩꯈꯣꯏ ꯄꯤꯇꯥꯁ꯭ꯔꯤꯒꯤ ꯀꯣꯛꯅꯦ ꯁꯤꯅ꯫ ꯑꯩꯈꯣꯏ ꯖꯒꯥ ꯑꯝꯇ ꯍꯥꯡꯕ ꯌꯥꯗꯦ ꯑꯩꯈꯣꯏ ꯏꯃꯨꯡꯗ꯫ ꯖꯒꯥ ꯑꯗꯣ ꯎꯐꯨꯟ ꯉꯥꯛꯇ ꯉꯥꯏꯔꯣꯏꯗ꯭ꯔꯣ ꯗꯨꯀꯥꯟꯒꯤ ꯄꯣꯠꯁꯦ? ꯍꯥ? ꯗꯨꯀꯥꯟꯒꯤ ꯄꯣꯠꯁꯦ ꯎꯐꯨꯟ ꯉꯥꯛꯇ ꯉꯥꯏꯔꯣꯏꯗ꯭ꯔꯕ? ꯖꯤꯡꯒ ꯀꯨꯞꯇꯣꯏ꯫ ꯂꯥꯛꯑꯦꯅꯦ꯫ ꯀꯅꯥꯅꯣ ꯑꯃ? ꯀꯅꯥꯅꯣꯝ ꯂꯥꯛꯑꯦ, ꯀꯅꯥꯅꯣꯝ ꯂꯥꯛꯑꯦ꯫ ꯌꯥꯍꯧ ꯌꯥꯝ ꯉꯟꯕꯩ ꯋꯥꯔꯣ? ꯍꯣꯏ, ꯍꯦꯛꯄ ꯆꯧꯁꯤ ꯀꯥꯟꯗꯦ꯫ ꯏꯌꯥ ꯅꯨꯄꯥꯁꯨ ꯂꯥꯛꯀꯦ꯫ ꯀꯥꯟꯗꯦ꯫ ꯃꯔꯣꯏ ꯍꯦꯛꯎꯁꯤ, ꯃꯔꯣꯏ ꯊꯣꯡꯈꯤ꯫ ꯑꯃꯨꯛꯀ ꯍꯥꯏꯔꯛꯑꯣ꯫ ꯑꯩꯈꯣꯏ ꯂꯩꯀꯥꯏꯗ ꯀꯣꯏꯕ ꯌꯥꯗꯦ, ꯑꯩꯈꯣꯏ ꯕꯖꯥꯔ ꯑꯣꯏꯕꯅꯤꯅ꯫ ꯑꯩꯈꯣꯏ ꯕꯖꯥꯔꯗ ꯂꯩꯕꯅꯤꯅ ꯂꯩꯀꯥꯏꯒ ꯀꯣꯏꯕ ꯌꯥꯗꯦꯕ꯫ ꯍꯣꯏ꯫ ꯑꯩ ꯏꯃꯥꯟꯅꯕ ꯉꯥꯛꯇꯗꯤ ꯀꯣꯏꯖꯩ꯫ ꯃꯣꯏꯗꯤ ꯂꯩꯀꯥꯏ ꯀꯣꯏꯅꯕ꯭ꯔꯣ? ꯍꯣꯏ꯫ ꯅꯪ ꯂꯩꯀꯥꯏ ꯌꯥꯝ ꯀꯣꯏꯅꯤꯡꯕ꯭ꯔꯕ? ꯍꯣꯏ꯫ ꯍꯥ? ꯍꯣꯏ꯫ ꯅꯪ ꯂꯩꯀꯥꯏ ꯌꯥꯝ ꯀꯣꯏꯅꯤꯡꯉꯤꯅ? ꯀꯩꯅꯣ, ꯁꯅꯥꯊꯣꯏ ꯍꯣꯏꯒꯤ ꯌꯨꯝꯁꯨ ꯂꯩꯀꯥꯏ ꯑꯃꯅꯦ꯫ ꯃꯥꯒꯤ, ꯃꯣꯏ ꯌꯨꯝꯗꯨꯒ ꯆꯠꯄ ꯌꯥꯏ꯫ ꯃꯣꯏ ꯌꯨꯝ ꯃꯄꯥꯟꯗꯒ ꯆꯠꯄ ꯌꯥꯏ꯫ ꯖꯨꯋꯥ ꯍꯣꯏꯗꯤ ꯂꯩꯀꯥꯏ ꯁꯨꯀꯣꯏ ꯀꯣꯏꯗꯅ ꯂꯩꯔꯛꯏꯅꯦ꯫ ꯏꯃꯥꯟꯅꯕ ꯈꯔ ꯍꯧꯖꯤꯛꯇ ꯆꯥꯎꯔꯛꯑꯀꯥꯟꯗ, ꯊꯕꯛꯀ ꯇꯧꯔꯀꯥꯟꯗ ꯀꯣꯏꯔꯛꯏꯅꯦ꯫ ꯊꯥꯏꯅꯗꯤ ꯑꯩꯈꯣꯏ ꯕꯣꯔꯗꯤꯡꯗ ꯀꯔꯤꯝ ꯀꯣꯏꯔꯛꯄꯣꯠꯇꯦ ꯑꯩꯈꯣꯏꯗꯤ꯫ ꯅꯣꯏꯅ ꯀꯣꯏꯅꯤꯡꯉꯤꯁꯤꯅ ꯀꯩꯅꯣ? ꯂꯩꯀꯥꯏ ꯌꯥꯝ ꯀꯣꯏꯅꯤꯡꯉꯅ ꯕꯣꯔꯗꯤꯡꯗ ꯊꯝ ꯇꯥꯕ꯫ ꯕꯣꯔꯗꯤꯡꯗ ꯐ꯭ꯔꯦꯟꯁ ꯃꯌꯥꯝꯒ ꯂꯩ ꯇꯥꯕ꯫ ꯖꯨꯋꯥꯗꯤ ꯂꯩꯀꯥꯏꯒꯤ ꯃꯤ ꯑꯃꯠꯇ ꯈꯪꯗ꯭ꯔꯤꯁꯦ ꯎꯗ꯭ꯔꯣ? ꯑꯗꯨꯅ ꯖꯨꯋꯥꯗꯤ ꯂꯩꯀꯥꯏ ꯁꯨꯀꯣꯏ ꯀꯣꯏꯔꯛꯇꯦ꯫ ꯍꯧꯖꯤꯛꯇ ꯊꯕꯛ ꯅꯨꯡ ꯇꯧꯔꯀꯥꯟꯗ ꯕꯣꯕꯣꯛ ꯄꯨꯄꯨ ꯍꯣꯏꯅ ꯊꯥꯗꯣꯔꯛꯄ ꯋꯥꯅꯤ꯫ ꯇꯨꯃꯤꯟ ꯇꯨꯃꯤꯟꯅ ꯆꯠꯄ ꯋꯥꯅꯤꯅꯦ꯫ ꯃꯄꯥꯟ ꯅꯨꯡ ꯊꯣꯛꯄ ꯐꯪꯖꯗ꯭ꯔꯕꯅꯤꯅꯅꯦ, ꯌꯥꯝ ꯆꯥꯅꯤꯡꯉꯦꯕ ꯃꯥꯁꯦ꯫ ꯆꯦꯜꯂꯣ꯫ ꯁꯨꯃꯥꯏꯅ ꯈꯔ ꯆꯦꯜꯍꯜꯂꯒꯦ, ꯃꯥꯏꯄꯥꯛ ꯉꯥꯏꯔꯤꯉꯩꯗ꯫ ꯅꯣꯏ ꯄꯄꯥ ꯃꯃꯥꯗ, ꯅꯣꯏ ꯄꯄꯥꯗ ꯍꯤꯡꯒꯣꯜ ꯑꯆꯧꯕ ꯑꯃ ꯂꯩꯔꯣꯌꯣ꯫ ꯅꯣꯏꯒꯤ ꯐꯥꯔꯝ ꯍꯥꯎꯁꯀ ꯁꯥꯕ ꯌꯥꯕ꯫ ꯍꯥꯏꯒꯗ꯭ꯔꯣ? ꯑꯗꯨ ꯅꯪ ꯅꯅꯤꯡꯇꯝꯅ ꯁꯥꯟꯅꯕ ꯐꯪꯉꯅꯤ ꯂꯣꯏꯅ꯫ ꯉꯁꯤꯗꯅꯦ ꯄꯄꯥꯅ ꯇꯣꯂꯣꯞ ꯐꯪꯉꯤꯗꯣ꯫ ꯍꯣꯏ, ꯊꯣꯡꯒꯥꯟ ꯃꯥꯏꯄꯥꯛ ꯊꯣꯛꯂꯛꯇꯣꯔꯦ ꯍꯧꯖꯤꯛ꯫ ꯆꯠꯂꯁꯦ꯫ ꯁꯤ ꯃꯥꯏꯄꯥꯛ ꯊꯣꯛꯂꯛꯇꯣꯔꯦ꯫ ꯑꯟꯁꯨ ꯍꯧꯋꯤ, ꯑꯗꯣ ꯍꯦꯛꯄꯤꯗꯕ꯫ ꯑꯗꯨꯒ ꯃꯣꯏꯗꯤ ꯂꯣꯏ ꯍꯧꯕꯅꯤ꯫ ꯐ꯭ꯔꯨꯠꯁ ꯃꯌꯥꯝꯁꯦ ꯂꯤꯛꯀꯅꯨ, ꯍꯦꯛꯑ ꯍꯦꯛꯑꯒ ꯄꯤꯔꯛꯑꯣ ꯍꯥꯏꯌꯨꯀꯣ꯫ ꯍꯥ? ꯅꯪ ꯍꯨꯃꯥꯡ ꯂꯣꯏ ꯇꯥꯔꯦ, ꯇꯤꯁꯨ ꯑꯝꯇ ꯇꯩꯊꯣꯛꯑꯣ꯫ ꯃꯥꯡꯍꯟꯒꯅꯨ, ꯃꯥꯡꯍꯟꯗꯣꯏ ꯁꯔꯨꯛꯄꯨꯗꯤ ꯍꯦꯛꯑ ꯍꯦꯛꯑ ꯄꯤꯔꯛꯑꯣ ꯍꯥꯏꯌꯣ꯫ ꯊꯣꯛꯂꯛꯑꯦ ꯑꯗꯣ꯫ ꯂꯥꯛꯑꯣ! ꯑꯗꯨꯅꯦ, ꯆꯝꯄ꯭ꯔꯥꯒ ꯍꯤꯡꯒꯣꯜ, ꯍꯩꯀꯨꯒꯁꯦ ꯌꯥꯝ ꯄꯥꯝꯃꯨꯏ ꯍꯥꯏꯕ, ꯕꯕꯥ꯫ ꯍꯩꯕꯣꯡꯒ꯫ ꯍꯩꯀꯨ, ꯍꯩꯀꯨ꯫ ꯍꯩꯀꯨ, ꯍꯩꯀꯨꯁꯦ ꯀꯨꯞꯁꯔꯥꯏ ꯄꯥꯜꯂꯦ꯫ ꯅꯪ ꯉꯝꯃꯒ ꯅꯪ ꯐꯤꯕꯝꯗꯣ ꯀꯥꯔꯨ ꯂꯥꯎ꯫ ꯑꯗꯨ ꯇꯥꯔꯁꯨ ꯕ꯭ꯔꯝ ꯆꯣꯡꯕꯅꯤ, ꯈꯨꯅꯨꯡ ꯈꯪꯗꯦ꯫ ꯑꯁꯦ, ꯄꯥꯝꯃꯨꯏ ꯌꯥꯝꯅ꯫ ꯑꯗꯨ ꯁ꯭ꯋꯥꯏꯗ ꯇꯥꯔꯒ ꯑꯗꯨꯝ ꯑꯗꯨꯅꯤ꯫ ꯃꯥ ꯍꯪꯒꯥꯝ ꯀꯌꯥꯝ ꯂꯩꯔꯣ ꯍꯥꯏꯅꯣ? ꯍꯥꯏ, ꯑꯩꯈꯣꯏ ꯄꯦꯔꯦ ꯑꯝꯇ ꯂꯩꯔꯣ ꯀꯩꯅꯣ꯫ ꯂꯧꯔꯗꯤ ꯂꯦꯡꯉꯨꯔꯁꯤꯔꯣ? ꯑꯅꯤ ꯂꯩꯒꯦ ꯂꯩꯔꯣ꯫ ꯑꯆꯧꯕ꯫ ꯃꯩ ꯃꯨꯊꯣꯛꯈꯤꯗꯅ ꯆꯥꯛꯇꯣ ꯑꯃꯨꯛ ꯍꯪꯒꯠ ꯍꯟꯗ ꯍꯪꯒꯠ ꯍꯟꯗ ꯁꯨꯝ ꯊꯥꯡꯅ ꯂꯩꯔꯤꯅꯦ꯫ ꯌꯥꯍꯧꯔꯕꯣ? ꯌꯥꯏꯔꯝꯕꯅꯦ꯫ ꯀꯩ ꯀꯩ ꯊꯥꯔꯒꯦ ꯕꯕꯥ? ꯀꯩꯝ ꯊꯥꯗꯤꯌꯦ, ꯂꯩꯕꯥꯛ ꯊꯣꯟꯕꯅꯦ꯫ ꯑꯣ, ꯑꯣ꯫ ꯑꯗꯣ ꯂꯩꯕꯥꯛ ꯊꯣꯟꯕꯒ ꯇꯧꯔꯒ ꯃꯪꯒꯟ ꯈꯔ ꯂꯪꯁꯤꯟꯒꯦ ꯇꯧꯕ꯫ ꯄꯨꯔꯥ ꯂꯩꯀ꯭ꯔꯛ ꯆꯠꯂꯛꯀꯅꯤ ꯌꯥꯔꯣꯏꯌꯦ, ꯑꯩꯈꯣꯏꯒꯤ ꯂꯧꯕꯨꯛꯀꯤ ꯂꯩꯕꯥꯛ ꯈꯔ ꯍꯥꯞꯇꯗꯤ꯫ ꯇꯦꯝꯊꯣꯛꯑꯒ ꯂꯧꯕꯨꯛ ꯂꯩꯕꯥꯛ ꯈꯔ ꯍꯥꯞꯄꯒꯦꯅ꯫ ꯍꯣꯏ, ꯆꯠꯂꯨꯈꯤꯒꯦ꯫ ꯅꯝꯕꯔ 4 ꯀꯥꯞꯄ ꯃꯤꯅ ꯌꯣꯠ ꯍꯨꯔꯥꯜꯂꯦꯅ ꯇꯧꯔꯛꯄ꯫ ꯑꯣ꯫ ꯂꯧꯕꯨꯛ ꯃꯇꯝꯅꯤꯅꯅꯦ, ꯎꯐꯨꯟꯅ ꯂꯣꯏꯕꯖꯥꯠꯅꯤ꯫ ꯏꯁ, ꯌꯦꯡꯉꯨꯅꯦ, ꯂꯧꯕꯨꯛ ꯃꯇꯝꯒꯤ ꯎꯐꯨꯟꯒꯗꯁꯦ ꯅꯣꯏ ꯑꯩꯈꯣꯏꯗ ꯂꯩꯔꯗꯤ ꯀꯃꯥꯏꯅ ꯇꯧꯕ? ꯎꯐꯨꯟ ꯉꯥꯛꯇꯅꯤ꯫ ꯐꯤꯔꯣꯟꯒ ꯐꯧꯁꯤ ꯎꯐꯨꯟ ꯃꯅꯝ ꯅꯝꯃꯦ꯫ ꯈꯜꯂꯣ, ꯑꯗꯨꯗꯤ ꯑꯩꯈꯣꯏꯗ ꯂꯩꯔꯗꯤ ꯅꯪ ꯀꯃꯥꯏꯅ ꯇꯧꯅꯤ ꯈꯜꯂꯣ꯫ ꯃꯥꯏꯀꯩ ꯃꯔꯤꯗꯒꯤ ꯁꯤꯊꯔꯛꯄ ꯎꯐꯨꯟ ꯃꯌꯥꯝ꯫ ꯑꯩ ꯏꯝꯐꯥꯜꯗ ꯁꯨꯡꯂꯩ ꯂꯩꯅꯤꯡꯗꯦ, ꯃꯣꯏ ꯕꯤꯜꯗꯤꯡ ꯃꯔꯛꯇ ꯑꯩꯁꯨ꯫ ꯁꯤꯔꯥ? ꯌꯥꯝ ꯐꯖꯕ, ꯋꯥꯀꯤꯡ ꯆꯠꯄ ꯅꯨꯡꯉꯥꯏꯕ꯫ ꯃꯔꯣꯏ ꯌꯣꯟꯐꯝ ꯑꯦꯟ ꯍꯪꯒꯥꯝ ꯌꯣꯟꯐꯝ ꯐꯥꯝꯗ ꯍꯦꯛ ꯌꯧꯔꯒ ꯑꯃꯨꯛ ꯀꯥꯞꯄꯛꯑꯒꯦ꯫ ꯏꯪꯅ ꯆꯤꯛꯅ ꯎꯄꯥꯟ ꯋꯥꯄꯥꯟꯗꯒ ꯍꯧꯕ ꯃꯐꯝꯗꯒ ꯂꯩꯖꯅꯤꯡꯉꯤ꯫ ꯁ꯭ꯋꯥꯏ ꯂꯩꯕ ꯃꯤꯅ ꯃꯁꯛ ꯐꯖꯗ꯭ꯔꯗꯤ ꯎꯐꯨꯟ ꯃꯔꯛꯇ ꯂꯩꯕ ꯑꯩꯈꯣꯏꯅ ꯃꯁꯛ ꯐꯖꯒꯗ꯭ꯔꯣ? ꯁꯤꯗ ꯌꯧꯔꯕ ꯃꯐꯝꯁꯦ? ꯌꯧꯔꯦ꯫ ꯑꯗꯣ ꯍꯪꯒꯥꯝ ꯃꯌꯥꯝ ꯂꯩꯁꯤ ꯎꯗ꯭ꯔꯣ, ꯃꯔꯣꯏꯁꯨ? ꯁꯤꯗ ꯊꯧꯖꯤꯟꯒꯦꯔꯥ? ꯁꯤ ꯂꯩꯔꯦ꯫ ꯑꯁ, ꯌꯧꯔꯦ꯫ ꯃꯐꯝ ꯌꯧꯔꯦ꯫ ꯃꯔꯣꯏ ꯌꯥꯔꯣꯏ ꯍꯥꯏꯔ? ꯑꯁ, ꯑꯩꯗꯤ ꯃꯔꯣꯏꯅꯦ ꯂꯧ ꯂꯥꯛꯏꯗꯤ꯫ ꯈꯔꯐꯥꯎ ꯌꯥꯔꯣꯏꯗ꯭ꯔꯣ? ꯈꯔꯕꯨꯗꯤ ꯂꯩꯍꯧꯋꯤ꯫ ꯅꯨꯡꯗꯥꯡ ꯋꯥꯏꯔꯝꯗ? ꯑꯣ, ꯑꯗꯨ ꯇꯥꯔꯗꯤ ꯍꯪꯒꯥꯝ ꯑꯣꯏꯅ ꯂꯧꯈ꯭ꯔꯒꯦꯁꯦ꯫ ꯑꯩꯁꯨ ꯍꯪꯒꯥꯝ ꯊꯣꯡꯉꯨꯔꯒꯦ꯫ 5 ꯇꯥꯔꯦ꯫ 5꯫ ꯑꯩꯁ, ꯃꯇꯝ ꯃꯥꯡꯉꯦ꯫ ꯍꯪꯒꯥꯝ ꯑꯣꯏꯅ ꯊꯣꯡ ꯇꯥꯕ꯫ ꯃꯥꯏꯄꯥ, ꯑꯩꯗꯤ ꯀꯃꯥꯏ ꯍꯥꯎꯒꯦ ꯈꯪꯗꯦꯍꯦ꯫ ꯆꯔꯥ ꯑꯃ ꯐꯥꯔꯗꯤ ꯌꯥꯔꯦ꯫ ꯀꯌꯥꯝ ꯂꯧꯗꯣꯏꯅꯣ? ꯄꯥꯝꯕꯤ ꯑꯃ ꯂꯧꯗꯣꯏꯔꯕ? ꯍꯣꯏ꯫ ꯑꯃꯅ ꯌꯥꯒꯗ꯭ꯔꯣ? ꯑꯅꯤ ꯂꯧꯔꯛꯑꯣꯅꯦ꯫ ꯑꯁ꯭ꯋꯥꯏ ꯃꯔꯛꯁꯤꯗ ꯌꯥꯎꯗ꯭ꯔꯣ? ꯍꯪꯒꯥꯝ ꯍꯥꯎꯗꯣꯏꯕ ꯍꯥꯏꯁꯦꯀꯣ꯫ ꯁꯦ ꯇꯨ, ꯁꯨꯝꯕꯁꯦ꯫ ꯑꯗꯨ ꯍꯥꯎꯔꯅꯤ꯫ ꯍꯥꯎꯗꯤ ꯍꯥꯎꯔꯅꯦꯕꯀꯣ꯫ ꯑꯗꯣ ꯃꯣꯏꯗꯤ ꯄꯥꯝꯕꯤꯗ ꯆꯠꯂꯦꯕ ꯄꯩꯁꯥꯁꯦ꯫ ꯑꯗꯨꯗꯨꯅ ꯄꯥꯝꯕꯤꯗꯨꯁꯨ ꯑꯃꯨꯛ ꯈꯔ ꯆꯥꯎꯕ ꯑꯃꯨꯛ ꯊꯤꯌꯣꯕ꯫ ꯑꯗꯨꯗꯤ ꯉꯝꯃꯔꯣꯏ, ꯆꯠꯂꯣ꯫ ꯑꯗꯨ ꯑꯗꯨꯝ ꯊꯤ ꯂꯩꯔꯦ꯫ ꯍꯥꯎꯇꯦ, ꯃꯇꯝ ꯃꯥꯡꯅꯕꯅꯤ꯫ ꯆꯠꯂꯣ, ꯍꯥꯎꯗꯣꯏ ꯑꯣꯏꯔꯗꯤ ꯕꯞ ꯕꯞ ꯐꯨꯛꯈ꯭ꯔꯣ ꯌꯥꯔꯦ꯫ ꯐꯨꯛꯀꯗꯕ ꯅꯠꯇꯦ, ꯃꯣꯏꯅ ꯂꯦꯡꯒꯟ꯫ ꯑꯗꯨ ꯁꯤꯗꯤ ꯄꯤꯛꯑꯦꯕ ꯄꯥꯝꯕꯤꯁꯦ꯫ ꯑꯗꯨ ꯑꯁꯤ ꯃꯌꯥꯏꯁꯤꯗꯤ ꯃꯔꯣꯏꯁꯦ ꯑꯇꯣꯞꯄꯗꯁꯨ ꯑꯝꯇ ꯌꯥꯎꯔꯝꯃꯔꯣꯏꯅꯦ꯫ ꯈꯪꯗꯦ, ꯑꯁ꯭ꯋꯥꯏ ꯀꯥꯡꯕꯨꯁꯤꯗ, ꯑꯁ꯭ꯋꯥꯏꯗ ꯑꯝꯇ ꯍꯪꯉꯨꯆꯣ ꯃꯔꯣꯏ꯫ ꯅꯨꯡꯉꯥꯏꯌꯣ꯫ ꯁꯤ ꯀꯧꯏ ꯂꯧꯕꯨꯛ꯫ ꯃꯥꯏꯄꯥꯛ, ꯌꯥꯝ ꯍꯥꯎꯒꯗꯕ ꯑꯃ ꯂꯩꯔꯦ ꯁꯤꯗ꯫ ꯃꯔꯣꯏ ꯂꯩꯒꯗ꯭ꯔꯣ ꯏꯅꯦ? ꯃꯔꯣꯏ? ꯑꯗꯨꯅꯣꯕ ꯇꯨꯁꯟꯈ꯭ꯔꯦ ꯇꯣ꯫ ꯇꯤꯁꯨꯅ ꯇꯩꯊꯣꯛꯑꯒꯦ꯫ ꯄꯨꯔꯥ ꯃꯥꯒꯤ ꯗꯦ ꯇꯥꯈ꯭ꯔꯦꯕ꯫ ꯑꯩ ꯇꯜꯂꯦꯕ ꯁꯤꯗꯅꯦꯕ꯫ ꯑꯩ ꯇꯜꯂꯦ ꯍꯥꯏꯁꯤꯅꯦ ꯑꯩ꯫ ꯆꯦꯟꯕ ꯆꯣꯡꯕꯗ ꯇꯥꯈ꯭ꯔꯦ ꯇꯣ꯫ ꯃꯁꯥꯗꯣ ꯌꯦꯡꯉꯣ ꯑꯝꯇ꯫ ꯁꯤ ꯍꯥꯎꯅꯤꯕ ꯃꯥꯏꯄꯥꯛ꯫ ꯑꯩ ꯁꯤ ꯂꯧꯔꯒꯦ꯫ ꯁꯤ ꯃꯄꯨꯟꯁꯦ, ꯁꯤ ꯀꯅꯥꯏꯅꯣ? ꯃꯄꯨ ꯂꯩꯇꯖꯥꯠꯂꯣ? ꯍꯥꯎꯔꯣꯏ, ꯍꯪꯒꯥꯝ ꯑꯃꯨꯕꯤꯅꯤ ꯀꯩꯅꯣ꯫ ꯍꯥꯎꯔꯣꯏꯗ꯭ꯔꯣ? ꯑꯁ, ꯑꯩꯗꯤ ꯈꯪꯗꯦ꯫ ꯑꯃꯨꯔꯗꯤ ꯍꯥꯎꯋꯦ ꯍꯥꯏꯗꯥꯏꯅꯦ? ꯑꯩꯗꯤ ꯑꯝꯇ ꯍꯩꯇꯕꯖꯥꯠꯅꯤ, ꯇꯧꯔꯖꯥꯠꯅꯤ꯫ ꯀꯨꯀꯨꯕ, ꯑꯁ! ꯃꯔꯤ ꯃꯉꯥꯃꯨꯛ ꯂꯦꯜꯍꯜꯂꯣꯏꯅꯦ, ꯐꯖꯕ ꯈꯜꯂꯣ꯫ ꯁꯥꯎꯔꯤꯕ꯫ ꯑꯩꯁꯦ ꯉꯥꯡꯅꯕ ꯍꯩꯇꯦꯅ ꯁꯥꯎꯔꯦ ꯃꯥꯅ꯫ ꯑꯩ ꯈꯪꯁꯨ ꯈꯪꯗꯦ ꯀꯌꯥ ꯀꯌꯥ ꯄꯤꯅꯒꯦꯕ꯫ ꯑꯗꯨꯅ ꯑꯩ ꯋꯥ ꯉꯥꯡꯕ ꯌꯥꯗꯦ꯫ ꯍꯣꯔꯦꯟ ꯃꯥꯏꯄꯥꯛꯅ ꯑꯩꯉꯣꯟꯗ ꯁꯣꯏꯗꯅ ꯐꯨꯔꯅꯤ꯫ ꯄꯨꯡ ꯀꯌꯥꯗꯒꯤ ꯀꯩꯅꯣ ꯇꯧꯒꯦ? ꯍꯦꯛꯄ ꯂꯥꯛꯄ ꯌꯥꯒꯦ? ꯍꯪꯒꯥꯝꯂꯣ? ꯑꯥ꯫ ꯍꯪꯒꯥꯝꯗꯣ ꯅꯨꯡꯗꯥꯡ ꯋꯥꯏꯔꯝ꯫ ꯍꯧꯖꯤꯛꯇꯤ ꯌꯥꯗꯧ ꯃꯥꯜꯂꯛꯇ꯭ꯔꯦ꯫ ꯍꯪꯒꯥꯝ ꯂꯣꯏꯁꯤꯜꯂꯛꯇ꯭ꯔꯦ꯫ ꯑꯣ, ꯍꯩꯃꯥ꯫ ꯑꯣ, ꯗꯥꯎꯗꯤ ꯌꯥꯍꯧꯔꯤꯖꯥꯠꯅꯤꯅꯦ꯫ ꯑꯥ꯫ ꯃꯔꯣꯏ ꯍꯦꯛꯀꯦ ꯂꯥꯛꯑꯒ ꯍꯪꯒꯥꯝ ꯄꯨꯔ ꯆꯠꯂꯦ, ꯕꯤꯠ ꯂꯩꯇꯦ꯫ ꯁꯤꯅꯦ, ꯈꯟꯕꯅ ꯑꯃ, ꯇꯧꯕꯅ ꯑꯃ ꯍꯥꯏꯁꯦ꯫ ꯑꯗꯨꯅ ꯌꯥꯝ ꯁꯥꯒꯠꯂꯨꯅꯨ, ꯑꯔꯥꯛ ꯑꯔꯥꯛꯄ꯫ ꯑꯗꯨꯗ ꯒ꯭ꯌꯥꯟ ꯇꯥꯅ ꯀꯩꯅꯣ ꯇꯧꯕꯤꯌꯨ꯫ ꯑꯩꯒꯤ ꯐꯝꯐꯝꯁꯦ ꯃꯥꯅ ꯉꯁꯥꯏꯗꯩ ꯄꯥꯈꯠꯂꯤꯗꯣ ꯌꯦꯡꯉꯣ꯫ ꯑꯩ ꯒꯥꯔꯤꯁꯦ ꯃꯥ ꯇꯧꯔꯝꯃꯤꯁꯦ ꯌꯦꯡꯉꯣ꯫ ꯑꯗꯨ ꯐꯨꯔꯛꯑꯅꯤꯌꯦ, ꯀꯃꯥꯏꯅ ꯇꯧꯔꯅꯤ? ꯆꯩꯔꯅꯤꯌꯦ, ꯀꯃꯥꯏꯅ ꯇꯧꯔꯅꯤ? ꯁꯤꯗꯕꯨ ꯑꯩ ꯀꯔꯤ ꯍꯥꯏꯗꯣꯏꯅꯣ? ꯊꯝꯃꯣ, ꯊꯝꯃꯣ꯫ ꯑꯩꯅ ꯅꯪ ꯂꯥꯛꯀꯅꯨ ꯍꯥꯏꯗ꯭ꯔꯣ? ꯃꯥꯗꯤ ꯆꯦꯟꯐꯝ ꯈꯔ ꯂꯩꯕꯁꯤꯗ ꯉꯥꯎꯈ꯭ꯔꯦꯕ ꯃꯁꯥꯁꯦ꯫ ꯇꯧ, ꯇꯧ, ꯀꯩꯁꯨ ꯀꯥꯏꯗꯦ꯫ ꯂꯩꯈꯣꯝꯕꯨ ꯁꯥꯟꯅꯔꯗꯤ ꯌꯥꯔꯦ꯫ ꯑꯩꯈꯣꯏ ꯒꯥꯔꯤꯗꯤ ꯆꯥꯝꯕ ꯌꯥꯏꯁꯦ꯫ ꯁꯥꯟꯅꯧ ꯍꯥꯏꯁꯤꯅꯤ, ꯑꯩꯅ ꯁꯞꯄꯣꯔꯠ ꯇꯧꯔꯦ꯫ ꯌꯦꯡꯉꯣ ꯅꯪꯒꯤ ꯐꯣꯇꯣ꯫ ꯕꯥꯏ, ꯕꯥꯏ ꯕꯥꯏ꯫ ꯃꯔꯣꯏ ꯂꯩꯕ ꯂꯥꯛꯑꯒ ꯁꯟ ꯒ꯭ꯂꯥꯁꯁꯤꯒ ꯇꯧ꯫ ꯍꯧꯖꯤꯛꯅ ꯅꯪ ꯀꯩ ꯈꯪꯉꯅꯤ? ꯍꯥ? ꯃꯇꯨꯡ ꯑꯁꯤꯒꯨꯝꯕ ꯂꯩꯕꯥꯛ ꯑꯃ ꯂꯩꯔꯝ ꯇꯥꯔꯗꯤ ꯀꯩꯗꯧꯕ? ꯆꯣꯡꯕ ꯌꯥꯗ꯭ꯔꯦ ꯀꯣ? ꯆꯣꯡꯖꯟꯕ ꯌꯥꯗ꯭ꯔꯦ, ꯆꯦꯟꯖꯟꯕ ꯌꯥꯗ꯭ꯔꯦ꯫ ꯇꯝꯃꯕ꯭ꯔꯣ ꯄꯔꯥ? ꯁꯣꯏꯕꯗꯩ ꯄꯔꯥ ꯇꯝꯃꯕ꯭ꯔꯕ? ꯍꯥ? ꯈꯪꯉꯦ? ꯑꯗꯨꯅꯤ꯫ ꯁꯤꯅꯤ ꯁꯣꯏꯔꯒ ꯂꯦꯁꯟ ꯂꯔꯟ ꯇꯧ ꯍꯥꯏꯁꯦ꯫ ꯒ꯭ꯌꯥꯟ ꯇꯥꯕ꯭ꯔꯣ? ꯍꯥ? ꯃꯔꯣꯏ ꯂꯩꯒꯦ ꯆꯠꯄꯅꯤ, ꯍꯪꯒꯥꯝ ꯍꯦꯛꯑꯒ ꯂꯥꯛꯑꯦꯗꯣ ꯇꯧꯔꯦ꯫ ꯊꯥꯒꯠꯄꯁꯦ ꯃꯣꯏꯅꯗꯤ ꯈꯪꯄꯣꯟꯇꯦ꯫ ꯑꯦꯁ, ꯃꯥ ꯁꯤꯗꯤ ꯄꯨꯔꯥ ꯃꯍꯥꯎ ꯑꯃꯅꯤ ꯀꯩꯅꯣ꯫ ꯁꯤꯒꯤ ꯃꯍꯥꯎꯁꯦ ꯈꯪꯄꯣꯟꯇꯦ꯫ ꯌꯨꯇ꯭ꯌꯨꯕꯔ ꯑꯣꯏꯕꯅ ꯍꯦꯟꯅ ꯅꯨꯡꯉꯥꯏ ꯂꯩꯔꯝꯃꯦ ꯂꯥꯏꯐꯁꯦ꯫ ꯌꯥꯔꯦ, ꯃꯊꯛꯇ ꯕ꯭ꯔꯁꯅ ꯑꯃꯨꯛ ꯆꯥꯝꯃꯨꯔꯒꯦ, ꯅꯠꯇ꯭ꯔꯗꯤ ꯌꯥꯔꯔꯣꯏ꯫ ꯕ꯭ꯔꯪ ꯕ꯭ꯔꯪ ꯀꯜꯂꯣ, ꯐ꯭ꯂꯣꯔꯗ ꯕ꯭ꯔꯪ ꯕ꯭ꯔꯪ ꯀꯜꯂꯣ꯫ ꯕꯦꯕꯤ ꯂꯩꯔꯤ, ꯌꯥꯔꯣꯏ꯫ ꯀꯜꯂꯣ, ꯕ꯭ꯔꯪ ꯕ꯭ꯔꯪ ꯀꯜꯂꯣ ꯍꯥꯏꯕ ꯇꯨ꯫ ꯑꯗꯨꯅ ꯃꯈꯥꯗ ꯀꯜꯂꯣ, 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 ꯀꯜꯂꯣ꯫ ꯌꯥꯔꯕ? Thank you. Thank you. ꯅꯪ ꯀꯣꯟꯅꯗ꯭ꯔꯣ ꯑꯗꯨꯅ? ꯍꯥ? ꯋꯥꯅꯤ, ꯋꯥꯅꯤ꯫ ꯀꯣꯟꯅꯅꯤꯍꯦ꯫ ꯋꯥꯅꯤ, ꯋꯥꯅꯤ꯫ ꯑꯩ ꯈꯪꯉꯦ, ꯋꯥꯅꯤ꯫ ꯃꯊꯪ ꯂꯧꯔꯣ, ꯃꯀꯥ ꯑꯃꯅꯤ ꯂꯧꯔꯣ꯫ ꯃꯤꯒꯤ ꯆꯥꯔꯥ ꯌꯥꯔꯦ, ꯃꯣꯏ ꯌꯦꯡꯉꯣ, ꯑꯩ ꯄꯤꯒꯦ꯫ ꯌꯥꯔꯦ, ꯌꯥꯔꯦ꯫ ꯑꯩꯈꯣꯏ ꯃꯥ, ꯑꯩꯈꯣꯏ ꯕꯥ ꯀꯩꯅꯣ꯫ ꯍꯣꯔꯦꯟ ꯇꯥꯡꯅꯦ, ꯑꯗꯨꯝ ꯏꯟꯖꯥꯡ ꯂꯩꯔꯦ꯫ ꯐꯖꯩ꯫ ꯏꯁꯧ ꯈꯔ ꯂꯥꯡꯖꯩ ꯍꯥꯏꯕ ꯋꯥꯅꯤꯗ꯫ ꯑꯁ, ꯏꯟꯖꯥꯡꯒꯗꯤ ꯂꯩꯈꯤꯕꯁꯤꯅ, ꯂꯩꯈꯤꯕꯁꯤꯅ, ꯂꯩꯈꯤꯕꯁꯤꯅ꯫ ꯃꯦꯔꯥꯃꯦꯁ ꯍꯪꯒꯥꯝ꯫ ꯑꯩꯈꯣꯏ ꯃꯥ ꯊꯥꯎ ꯀꯩꯅꯣ ꯆꯥꯗꯦ, ꯊꯥꯎꯁꯦ ꯈꯪꯗꯦ ꯀꯥꯊꯣꯛꯈ꯭ꯔꯦ꯫ ꯁꯤꯡ, ꯅꯄꯥꯛꯄꯤ, ꯖꯤꯔꯥ ꯁꯤ ꯈꯛꯇꯅꯤꯀꯣ, ꯑꯇꯩ ꯀꯩꯝ ꯊꯥꯛꯅꯤꯡꯉꯥꯏ ꯂꯩꯇꯦ꯫ ꯊꯣꯡꯈ꯭ꯔꯒꯦ꯫ ꯅꯄꯥꯛꯄꯤ, ꯖꯤꯔꯥ, ꯃꯣꯔꯣꯛ ꯑꯀꯥꯕ ꯁꯣꯛ ꯇꯧꯈ꯭ꯔꯦꯀꯣ꯫ ꯑꯗꯨꯒ ꯍꯪꯒꯥꯝ ꯍꯥꯞꯆꯤꯜꯂꯒ ꯁꯤ ꯃꯈꯨꯝ ꯈꯨꯝꯖꯤꯜꯂꯒ ꯍꯪꯒꯥꯝꯁꯦ ꯄꯠꯊꯔ ꯃꯥꯏ ꯃꯍꯤꯗꯣ ꯀꯪꯍꯟꯕꯐꯥꯎ ꯊꯝꯗꯣꯏꯅꯤꯀꯣ꯫ ꯏꯔꯥꯏ ꯂꯥꯏꯖꯥꯠꯅꯤ ꯍꯪꯒꯥꯝ ꯊꯣꯡꯕꯒꯤ ꯈꯨꯠꯂꯥꯏꯁꯤꯗꯤ꯫ ꯁꯤ ꯃꯍꯤꯁꯦ ꯀꯪꯍꯟꯒꯗꯧꯕ, ꯃꯁꯥꯒꯤ ꯊꯣꯛꯂꯛꯄ ꯃꯍꯤꯁꯦ꯫ ꯑꯗꯨꯒ ꯁꯤ ꯀꯪꯍꯜꯂꯀꯥꯟꯗ ꯃꯍꯤ ꯑꯃꯨꯛ ꯍꯥꯞꯀꯗꯕ, ꯍꯤꯟꯖꯥꯡ ꯃꯍꯤ꯫ ꯕꯣꯔꯥ ꯆꯥꯍꯧꯗ꯭ꯔꯦꯅ ꯃꯌꯥꯝ, ꯉꯁꯤꯁꯨ ꯕꯣꯔꯥ ꯍꯧꯔꯤ꯫ ꯉꯁꯤꯗꯤ ꯆꯥꯒꯦ꯫ ꯉꯔꯥꯡꯗꯤ ꯍꯥꯎꯅ ꯍꯧꯔ ꯆꯥꯍꯧꯗ꯭ꯔꯦ꯫ ꯇꯧꯔꯤꯁꯦ꯫ ꯅꯩꯗ꯭ꯔꯗꯤ ꯀꯩꯅꯣ? ꯕꯣꯔꯥ ꯑꯝꯇ ꯆꯥ ꯂꯥꯛꯑꯣ꯫ ꯕꯣꯔꯥ ꯑꯝꯇ ꯆꯥ ꯂꯥꯛꯑꯣ꯫ ꯄꯩꯁꯥ ꯄꯥꯏꯕꯩꯅꯦ꯫ ꯁꯦꯜ ꯄꯥꯏꯕ ꯍꯥꯏꯁꯦ ꯑꯗꯨ ꯉꯥꯛꯇꯅꯦ꯫ ꯏꯁ, ꯑꯩ ꯀꯨꯠꯂꯦ ꯀꯥꯏ꯫ ꯌꯥꯔꯦ꯫ ꯃꯤꯅ ꯎꯔꯒꯅ ꯃꯄꯥꯁꯦ ꯃꯌꯥꯕꯨ ꯍꯥꯞꯄꯤꯗ꯭ꯔꯦ ꯍꯥꯏꯗꯣꯏꯕ꯫ ꯑꯩꯈꯣꯏꯗꯤ ꯍꯥꯞꯅꯕ ꯁꯤꯟꯕꯅꯦ, ꯃꯥꯅ ꯌꯥꯖꯗꯕꯅꯤ꯫ ꯊꯑꯣꯏꯅ ꯌꯥ ꯍꯥꯞꯅꯕ ꯄꯨꯔꯨꯔꯕꯅꯤ꯫ ꯉꯥꯡꯅꯕ ꯋꯥꯈ꯭ꯔꯖꯥꯠꯅꯤ ꯇꯧꯔꯤꯁꯦ꯫ ꯉꯥꯏꯍꯥꯛ ꯀꯔꯤ ꯀꯔꯤꯅꯣ ꯇꯧꯔꯨꯔꯕ ꯃꯇꯨꯡꯗ ꯑꯃꯨꯛ ꯂꯝꯕꯤ ꯈꯔ ꯈꯔ ꯒꯥꯔꯤ ꯆꯠꯄ ꯍꯧꯔꯦ꯫ ꯃꯤꯁꯇ꯭ꯔꯤꯒꯤ ꯆꯥ ꯂꯣꯟꯒꯦ, ꯕꯣꯔꯥꯁꯨ ꯑꯃꯨꯛ ꯍꯧꯕꯤꯔꯒꯦ꯫ ꯍꯣꯇꯦꯜ ꯅꯨꯡ ꯍꯥꯡꯗꯕꯅꯤꯅꯀꯣ꯫ ꯆꯉꯥꯡ ꯂꯣꯟꯊꯔꯒꯦ꯫ ꯍꯪꯒꯥꯝ, ꯅꯨꯡꯗꯥꯡꯁꯨ ꯍꯪꯒꯥꯝ, ꯑꯌꯨꯛꯅ ꯃꯦꯔꯥꯃꯦꯁ ꯍꯪꯒꯥꯝ, ꯅꯨꯡꯗꯥꯡꯅ ꯆꯝꯊꯣꯡ, ꯉꯥꯔꯤ ꯍꯪꯒꯥꯝ꯫ ꯃꯔꯣꯏ ꯊꯣꯡꯒꯦ ꯈꯜꯂꯨꯕ, ꯍꯪꯒꯥꯝ ꯊꯣꯡꯉꯣ ꯍꯥꯏꯔꯝꯃꯦ꯫ ꯅꯣꯡꯗꯝꯕꯩ ꯂꯤꯂꯥ ꯉꯥꯛꯇꯅꯤ꯫ ꯃꯔꯣꯏꯒꯤ ꯑꯁꯥꯗ ꯆꯠꯂꯤꯕꯅꯤ ꯉꯁꯥꯏꯗꯣ꯫ ꯍꯪꯒꯥꯝ ꯁꯦꯝꯊꯈꯤꯒꯦ ꯑꯗꯨꯗꯤ꯫ ꯉꯁꯥꯏꯅ, ꯍꯧꯖꯤꯛꯅ ꯍꯪꯒꯥꯝ ꯆꯝꯊꯣꯡ꯫ ꯑꯁ, ꯚꯤꯗꯤꯑꯣꯒ ꯊꯣꯡꯉꯤꯉꯩꯗꯒ ꯚꯤꯗꯤꯑꯣꯒ ꯌꯥꯝ ꯅꯝꯕ ꯉꯝꯗꯦꯗ꯫ ꯊꯕꯛꯁꯦ ꯚꯤꯗꯤꯑꯣ ꯅꯝ ꯂꯩꯔꯗꯤ ꯌꯥꯝ ꯁꯤꯠꯂꯦꯕ꯫ ꯑꯗꯨꯅ ꯁꯠ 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 ꯅꯣꯡꯃ ꯐꯖꯅ ꯄ꯭ꯂꯥꯟꯒ ꯇꯧꯔꯒ ꯚꯤꯗꯤꯑꯣꯒ ꯅꯝꯃꯗꯤ ꯐꯕꯀꯣ꯫ ꯑꯩꯒꯤ ꯀꯖꯤꯟ, ꯑꯩ ꯏꯅꯥꯎꯄꯥꯅ ꯁꯤꯗꯔꯤꯅꯦ꯫ ꯀꯩꯕ, 90ꯁꯀꯤ ꯏꯗꯤꯠ ꯈꯨꯇꯧ ꯇꯧꯋꯦ ꯑꯩꯁꯦ꯫ ꯂꯦꯞꯇꯣꯞꯀ ꯁꯤꯖꯤꯟꯅꯗꯅꯒ ꯇꯧꯗꯦ꯫ ꯃꯣꯏꯒꯤ ꯁ꯭ꯃꯥꯔꯠ ꯃꯇꯝꯒꯤ ꯑꯉꯥꯡꯁꯤꯡꯁꯦ꯫ ꯌꯨꯇ꯭ꯌꯨꯕꯀꯁꯦ ꯊꯥꯏꯅꯒ ꯈꯪꯉꯝꯃꯗꯤ ꯐꯖꯅꯗꯤ ꯐꯥꯎꯅꯤꯌꯦ ꯃꯨꯛꯕꯥꯡꯒꯁꯦ꯫ ꯊꯥꯏꯅꯗꯤ ꯐꯣꯟ ꯅꯨꯡ ꯄꯥꯏꯔꯛꯇ꯭ꯔꯦ꯫ ꯅꯦ, ꯍꯪꯒꯥꯝ ꯆꯝꯊꯣꯡ ꯑꯃ ꯇꯧꯔꯒ ꯃꯣꯔꯣꯛ ꯑꯃ ꯃꯦꯠꯁꯜꯂꯦ, ꯕꯣꯔꯥ ꯑꯃ ꯄꯤꯖꯔꯅꯤ, ꯂꯣꯏꯔꯦ꯫ ꯌꯥꯔꯦ꯫ ꯈꯨꯝꯖꯤꯟꯈ꯭ꯔꯒꯦ꯫ ꯂꯣꯏꯁꯤꯟꯈ꯭ꯔꯦ, ꯍꯪꯒꯥꯝ ꯂꯣꯏꯁꯤꯜꯂꯦ꯫ ꯑꯁ, ꯃꯅꯝꯁꯤꯗꯤꯅꯦ ꯑꯩ ꯑꯣꯏꯅ ꯆꯥꯛ ꯂꯥꯝꯃꯦ꯫ ꯑꯩꯅꯅꯦ ꯏꯃꯨꯡꯒꯤ ꯆꯥꯛ ꯊꯣꯡꯕ ꯌꯥꯝ ꯇꯜꯂꯤꯁꯦ ꯑꯇꯩ ꯅꯠꯇꯦꯕ, ꯃꯣꯏꯒꯤ ꯍꯥꯎ ꯊꯣꯡꯉꯅꯤꯅꯦ, ꯑꯗꯣ ꯑꯩꯗꯤ ꯑꯩꯒꯤ ꯗꯥꯏꯠꯀ ꯃꯣꯏꯒ ꯃꯥꯟꯅꯗ꯭ꯔꯕꯅꯤꯅꯅꯦ꯫ ꯑꯗꯣ ꯃꯣꯏꯒꯤꯕꯨ ꯍꯦꯛ ꯊꯣꯡꯕ ꯑꯗꯨꯝ ꯈꯤꯇꯪꯗꯪ ꯆꯥꯁꯟꯕꯗꯅꯦ ꯑꯗꯨꯝ, ꯑꯗꯨꯅ ꯇꯜꯂꯦ꯫ ꯑꯁ, ꯌꯣꯡꯆꯥꯛꯀ ꯏꯔꯣꯜꯂꯛꯄꯗꯗꯤ ꯑꯩ ꯀꯃꯥꯏꯅ ꯇꯧꯅꯤ ꯈꯜꯂꯣ꯫ ꯑꯁ, ꯍꯪꯒꯥꯝ ꯃꯅꯝꯁꯦ ꯃꯩ ꯇꯥꯔꯦ꯫ ꯐꯔꯦ, ꯆꯥꯖꯔꯅꯤ ꯃꯣꯏ꯫ ꯆꯥꯛꯁꯨ ꯃꯨꯟꯈ꯭ꯔꯦ꯫ ꯑꯩ ꯃꯣꯔꯣꯛꯁꯦ ꯍꯋꯥꯏꯖꯥꯔ ꯑꯣꯏꯅ ꯃꯦꯠꯁꯜꯂꯒꯦꯗ, ꯁꯝꯖꯟꯕꯤ ꯇꯧꯁꯜꯂꯒꯦ꯫ ꯃꯣꯔꯣꯛ ꯑꯉꯥꯡꯕꯁꯦ ꯃꯍꯤ ꯈꯤꯇꯪ ꯂꯥꯡꯇꯛ ꯇꯧꯔꯦꯗꯅ, ꯑꯗꯨꯒ ꯍꯋꯥꯏꯖꯥꯔꯗꯣ ꯃꯄꯣꯞ ꯀꯥꯏꯗꯕꯤꯗ ꯅꯩꯁꯟꯕ, ꯑꯗꯨꯒꯤ ꯈꯨꯃꯦꯠꯇꯨꯁꯨ ꯍꯥꯎꯕꯅꯤ꯫ ꯑꯗꯨ ꯑꯣꯏꯅ ꯇꯧꯔꯒꯦ꯫ ꯂꯣꯏ ꯂꯣꯏꯁꯤꯜꯂꯝꯃꯦ, ꯆꯥꯛ ꯅꯨꯡ ꯂꯣꯏꯁꯤꯜꯂꯝꯃꯦ꯫ ꯑꯩꯗꯤ ꯃꯄꯥꯟ ꯊꯣꯛꯀꯦꯅ ꯈꯟꯕꯗꯤ ꯅꯠꯇꯦ꯫ ꯁꯣꯅꯤꯀꯥꯅꯅꯦ ꯍꯩꯅꯤꯡ, ꯃꯣꯏꯒꯤ ꯍꯩꯅꯤꯡ ꯌꯥꯝ ꯍꯥꯎꯋꯦꯕꯀꯣ꯫ ꯑꯗꯣ ꯍꯩꯅꯤꯡꯗꯣ ꯄꯨꯔꯛꯑꯦ, ꯂꯧꯔꯣ ꯂꯥꯛꯑꯣꯅ ꯇꯧꯔꯛꯑꯦ꯫ ꯑꯗꯒꯤ ꯑꯃꯨꯛ ꯏꯅꯥꯎꯄꯥꯅ ꯄꯨꯡꯗꯣꯟꯗꯣ ꯂꯩꯔꯦꯅ ꯉꯁꯥꯏ ꯇꯧꯔꯛꯄꯗꯣ ꯆꯥꯛ ꯅꯨꯡ ꯊꯣꯡꯕꯅꯤꯅ ꯁꯪꯗꯦ꯫ ꯊꯕꯛ ꯂꯣꯏ ꯂꯣꯏꯁꯤꯜꯂꯒ ꯐ꯭ꯔꯤꯗ ꯊꯣꯛꯑꯒꯦ, ꯉꯥꯏꯍꯥꯛꯇꯪꯁꯨ ꯀꯣꯏꯊꯣꯛꯄ ꯑꯣꯏꯅꯅꯅꯦ꯫ ꯑꯗꯣ ꯍꯧꯖꯤꯛ ꯁꯣꯅꯤꯀꯥ ꯃꯅꯥꯛ ꯆꯠꯂꯁꯤ꯫ ꯑꯗꯩ ꯄꯨꯡꯗꯣꯟ ꯌꯥꯝ ꯍꯥꯎꯕ ꯍꯥꯏꯇꯥꯔꯦ꯫ ꯑꯗꯒꯤ ꯍꯩꯅꯤꯡꯁꯤꯁꯨꯅꯦ, ꯈꯨꯍꯥꯎ ꯑꯃ꯫ ꯑꯩꯗꯤ ꯍꯤꯡꯒꯣꯜꯗ ꯄꯥꯟꯕ, ꯃꯣꯏꯒꯤ ꯍꯤꯡꯒꯣꯜ ꯅꯨꯡꯗ ꯄꯥꯟꯕ ꯄꯣꯠꯁꯦ ꯌꯥꯝ ꯄꯥꯝꯃꯦꯕ꯫ ꯑꯗꯨꯅꯅꯦ ꯑꯗꯨꯝ ꯄꯤꯕꯤꯔꯛꯑꯦ ꯃꯌꯥꯝꯁꯤꯅꯀꯣ꯫ ꯑꯗꯣ ꯍꯌꯦꯡ ꯌꯧꯍꯟꯅꯤꯡꯗꯕ ꯃꯣꯏꯁꯨ, ꯍꯥꯏꯕꯗꯤ ꯍꯦꯛ ꯐ꯭ꯔꯦꯁꯇꯨꯅ ꯄꯤꯅꯤꯡꯉꯤꯗꯅ꯫ ꯑꯗꯨꯒꯤ ꯑꯩꯁꯨ ꯊꯕꯛ ꯅꯨꯡ ꯂꯩꯇꯕꯅꯤꯅ ꯀꯩꯗꯧꯖꯔꯨꯅꯤ, ꯉꯥꯏꯍꯥꯛ ꯊꯣꯛꯂꯛꯑꯦ꯫ ꯊꯑꯣꯏꯅ ꯇꯅꯨꯁꯦ ꯊꯥꯗꯣꯔꯛꯏꯅꯦꯕ, ꯃꯥꯅ ꯑꯩꯁꯦ ꯆꯪꯍꯟꯅꯕꯅ ꯊꯑꯣꯏꯅ꯫ ꯗꯌꯥꯅꯟꯗ ꯍꯣꯏ ꯇꯧꯔ ꯆꯠꯂꯨꯕꯅꯦ꯫ ꯊꯑꯣꯏꯅ ꯇꯅꯨ ꯊꯥꯗꯣꯔꯛꯏꯅꯦ ꯌꯦꯡꯉꯣ꯫ ꯏꯅꯥꯎꯄꯤꯁꯦ ꯊꯥꯗꯣꯔꯛꯏꯅꯦꯕ ꯊꯑꯣꯏꯅ꯫ ꯂꯥꯛꯑꯣ꯫ ꯁꯛꯁꯤ꯫ ꯆꯪꯉꯒꯨꯝꯒꯦ ꯇꯧꯕꯅꯦꯕ꯫ ꯍꯥꯏ! ꯊꯦꯡꯉꯦꯅ꯫ ꯉꯥꯏꯕꯗ ꯑꯃꯨꯛ꯫ ꯑꯩꯗꯤ ꯊꯕꯛꯀ ꯂꯣꯏ ꯂꯣꯏꯔꯦ꯫ ꯎꯁ! ꯂꯣꯏ ꯍꯦꯛꯇꯣꯛꯑ ꯄꯨꯔ ꯂꯥꯛ ꯃꯥꯜꯂꯦ꯫ ꯌꯥꯔꯦ, ꯑꯩꯒꯤ ꯈꯇꯪ ꯄꯤꯔꯛꯑꯣ ꯌꯥꯔꯦ꯫ ꯌꯥꯝꯗ꯭ꯔꯥ? ꯄꯨꯂꯞ ꯄꯨꯔꯛꯑ ꯃꯥꯜꯂꯦ꯫ ꯃꯦꯅꯦꯒꯥ ꯍꯣꯏ ꯍꯩꯅꯤꯡꯁꯦ ꯑꯩꯅ ꯆꯥꯗꯣꯔꯦꯅꯦ ꯇꯧꯔꯤꯁꯦ꯫ ꯃꯣꯏꯗ ꯄꯥꯜꯂꯤꯗꯣ ꯏꯃꯥꯟꯅꯕꯤ, ꯅꯪ ꯈꯪꯕ ꯅꯠꯇ꯭ꯔꯣ? ꯍꯣꯏ꯫ ꯇꯧꯔꯣ ꯍꯥꯏꯕ꯫ ꯀꯔꯤꯅꯣꯕ? ꯂꯣꯏꯗ꯭ꯔꯤ꯫ ꯌꯥꯝꯗꯤ ꯅꯣꯏ ꯑꯗꯨꯝ ꯆꯥꯍꯧ ꯌꯥꯔꯦ꯫ ꯍꯥꯎꯅꯤ꯫ ꯑꯁꯤ ꯀꯃꯥꯏꯅ ꯆꯥꯁꯤꯒꯦ ꯍꯌꯦꯡ? ꯆꯪꯉꯣ꯫ ꯑꯩ ꯄꯨꯡꯗꯣꯟ ꯈꯥꯏꯗꯣꯛꯄꯤꯔꯤ꯫ ꯀꯌꯥ ꯁꯨꯈ꯭ꯔꯦ? ꯌꯥꯔꯦ, ꯑꯍꯨꯝꯂ ꯃꯔꯤ ꯄꯤꯔꯛꯑꯣ ꯌꯥꯔꯦ꯫ ꯑꯇꯩ ꯅꯣꯏ ꯂꯣꯏ ꯆꯥꯎꯔꯣ꯫ ꯑꯁ, ꯇꯧꯔꯤꯁꯦ ꯌꯦꯡꯉꯣ꯫ ꯅꯕꯥꯅꯤ ꯆꯥꯛ ꯆꯥꯗꯈꯩ ꯉꯥꯎꯍꯜꯂꯕ ꯅꯠꯇ꯭ꯔꯣ ꯏꯕꯥꯅꯤꯅ? ꯆꯥꯛ ꯆꯥꯗꯕꯩꯕꯨꯗꯤ ꯀꯩꯁꯨ ꯈꯟꯗꯦꯗ꯫ ꯃꯤ ꯆꯥꯛ ꯆꯥꯔꯕꯅꯤ꯫ ꯆꯥꯛ ꯆꯥꯔꯕꯅꯤ, ꯁꯤ ꯈꯜꯂꯨꯅꯨ꯫ ꯁꯨꯃꯥꯏꯅ ꯇꯧꯗꯅ ꯑꯩꯒꯤ ꯃꯇꯝ ꯅꯣꯡꯃꯒꯤ ꯂꯣꯏꯁꯤꯟꯈ꯭ꯔꯦ꯫ ꯁꯨꯇꯤꯅ ꯍꯦꯟꯅ ꯁꯪꯗꯦ ꯑꯗꯨꯅꯤ ꯃꯌꯥꯝ꯫ Thank you for watching. Bye bye.